ꯂꯥꯛꯂꯤꯕ ꯖꯨꯟꯒꯤ ꯇꯥꯡ 4ꯗ ꯊꯧꯕꯥꯜ ꯗꯤꯁꯇ꯭ꯔꯤꯛ ꯍꯦꯗꯀ꯭ꯋꯥꯔꯇꯔꯗ ꯄꯥꯡꯊꯣꯛꯀꯗꯕ ꯚꯣꯠ ꯃꯁꯤꯡ ꯊꯤꯕ ꯑꯁꯤꯒꯤ ꯁꯦꯝ ꯁꯥꯔꯤꯕ ꯃꯐꯝꯁꯤꯡ ꯉꯁꯤ ꯗꯤꯁꯇ꯭ꯔꯤꯛ ꯑꯁꯤꯒꯤ ꯗꯤꯄ꯭ꯌꯨꯇꯤ ꯀꯃꯤꯁꯅꯔꯁꯨ ꯑꯣꯏꯔꯤꯕ 2 ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯌꯨꯑꯦꯟꯁꯤꯒꯤ ꯔꯤꯇꯔꯅꯤꯡ ꯑꯣꯐꯤꯁꯔ, RO, ꯑꯍꯟꯊꯦꯝ ꯁꯨꯚꯥꯁꯅ ꯀꯣꯏꯅ ꯆꯠꯇꯨꯅ ꯌꯦꯡꯁꯤꯟꯈꯤꯕꯒ ꯂꯣꯏꯅꯅ ꯚꯣꯠ ꯃꯁꯤꯡ ꯊꯤꯕ ꯅꯨꯃꯤꯠꯇ ꯊꯧꯕꯥꯜ DC office ꯃꯃꯥꯡ ꯐꯥꯎꯗꯨꯅ ꯆꯠꯂꯤꯕ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯗ ꯆꯠꯊꯣꯛ ꯆꯠꯁꯤꯟꯗ ꯑꯊꯤꯡꯕ ꯂꯩꯒꯅꯤ ꯍꯥꯏꯔꯤ꯫ ꯚꯣꯠ ꯃꯁꯤꯡ ꯊꯤꯐꯝꯁꯤꯡ ꯌꯦꯡꯁꯤꯜꯂꯨꯔꯕ ꯃꯇꯨꯡ ꯉꯁꯤ ꯅꯨꯡꯊꯤꯜ ꯃꯍꯥꯛꯀꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯗꯤꯄ꯭ꯌꯨꯇꯤ ꯀꯃꯤꯁꯅꯔ ꯊꯧꯕꯥꯜ ꯑꯍꯟꯊꯦꯝ ꯁꯨꯚꯥꯁꯅ ꯍꯥꯏꯈꯤꯕꯗ, ꯖꯨꯟ 4ꯗ ꯄꯥꯡꯊꯣꯛꯀꯗꯕ 18ꯁꯨꯕ ꯂꯣꯛ ꯁꯚꯥ ꯃꯤꯈꯜꯒꯤ ꯚꯣꯠ ꯃꯁꯤꯡ ꯊꯤꯕ ꯑꯁꯤꯒꯤ ꯁꯦꯝ ꯁꯥꯕ ꯄꯨꯝꯅꯃꯛ ꯂꯣꯏꯔꯦ꯫ ꯚꯣꯠ ꯃꯁꯤꯡ ꯊꯤꯕ ꯅꯨꯃꯤꯠ ꯑꯁꯤꯗ DC ꯑꯣꯐꯤꯁꯀꯤ ꯃꯃꯥꯡ ꯐꯥꯎꯔꯒ ꯆꯠꯂꯤꯕ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯗ ꯆꯠꯊꯣꯛ ꯆꯠꯁꯤꯟ ꯇꯧꯕꯗ ꯑꯊꯤꯡꯕ ꯊꯝꯂꯦ꯫ ꯏꯝꯐꯥꯜ ꯂꯣꯝꯗꯒꯤ ꯂꯥꯛꯄ ꯒꯥꯔꯤ ꯈꯨꯗꯤꯡꯃꯛ ꯌꯥꯏꯔꯤꯄꯣꯛ ꯂꯝꯈꯥꯏꯗꯒꯤ ꯅꯦꯄ꯭ꯔꯥ ꯀꯝꯄꯦꯅꯤ ꯐꯥꯎꯔꯒ ꯋꯥꯡꯕꯜꯗ ꯐꯥꯎꯗꯣꯛꯀꯅꯤ꯫ ꯃꯈꯥ ꯃꯥꯏꯀꯩꯗꯒꯤ ꯂꯥꯛꯄ ꯒꯥꯔꯤ ꯈꯨꯗꯤꯡꯃꯛ ꯋꯥꯡꯕꯜꯗꯒꯤ ꯐꯥꯎꯔꯒ ꯌꯥꯏꯔꯤꯄꯣꯛ ꯂꯝꯈꯥꯏꯗ ꯂꯥꯛꯀꯅꯤ꯫ ꯈꯥꯉꯕꯣꯛ ꯅꯠꯇ꯭ꯔꯒ ꯑꯇꯩ ꯃꯔꯛꯇꯒꯤ ꯊꯣꯛꯂꯛꯄ ꯒꯥꯔꯤ ꯈꯨꯗꯤꯡꯃꯛ ꯑꯔꯣꯡꯊꯣꯡꯗꯒꯤ ꯅꯦꯄ꯭ꯔꯥꯔꯣꯝꯗ ꯆꯠꯂꯒ ꯃꯦꯂꯥ ꯒ꯭ꯔꯥꯎꯟꯗ ꯂꯥꯛꯀꯅꯤ ꯍꯥꯏꯈꯤ꯫ ꯃꯤꯈꯜꯒꯤ ꯚꯣꯠ ꯃꯁꯤꯡ ꯊꯤꯕ ꯌꯥꯎꯒꯗꯕꯁꯤꯡ ꯑꯊꯣꯛꯄꯝꯒꯤ ꯖꯨꯅꯤꯌꯔ ꯍꯥꯏ ꯁ꯭ꯀꯨꯜ ꯑꯃꯁꯨꯡ HDFC bank ꯃꯃꯥꯡꯒꯤ ꯂꯝꯄꯥꯛꯇ ꯈꯥꯝꯒꯅꯤ꯫ ꯀꯦꯟꯗꯤꯗꯦꯠ ꯅꯠꯇ꯭ꯔꯒ ꯀꯥꯎꯟꯇꯤꯡ ꯑꯦꯖꯦꯟꯠꯁꯤꯡꯒꯤꯅ ꯆꯥꯎꯌꯥꯏꯃ ꯍꯥꯌꯔ ꯁꯦꯀꯦꯟꯗꯔꯤ ꯁ꯭ꯀꯨꯜ ꯊꯧꯕꯥꯜ ꯑꯃꯁꯨꯡ ꯈꯥꯉꯕꯣꯛ ꯍꯥꯏ ꯁ꯭ꯀꯨꯜ ꯑꯃꯁꯨꯡ SP ꯊꯧꯕꯥꯜꯒꯤ ꯑꯣꯐꯤꯁ ꯃꯃꯥꯡꯒꯤ ꯒ꯭ꯔꯥꯎꯟꯗ ꯒꯥꯔꯤ ꯈꯥꯝꯒꯅꯤ꯫ DC Thoubal ꯑꯍꯟꯊꯦꯝ ꯁꯨꯚꯥꯁꯅ ꯃꯈꯥ ꯇꯥꯅ ꯍꯥꯏ, ꯀꯦꯟꯗꯤꯗꯦꯠꯁꯤꯡ ꯅꯠꯇ꯭ꯔꯒ ꯚꯣꯠ ꯃꯁꯤꯡ ꯊꯤꯕ ꯌꯥꯎꯒꯗꯕꯁꯤꯡꯒꯤ ꯃꯣꯕꯥꯏꯜ ꯐꯣꯟꯁꯤꯡ ꯃꯅꯨꯡꯗ ꯄꯨꯁꯤꯟꯕ ꯌꯥꯔꯣꯏ꯫ ꯇ꯭ꯔꯦꯖꯔꯤ ꯑꯣꯐꯤꯁꯇ ꯍꯥꯡꯕ ꯃꯣꯕꯥꯏꯜ ꯐꯣꯟ ꯀꯂꯦꯛꯁꯟ ꯁꯦꯟꯇꯔꯗ ꯊꯝꯂꯝꯒꯗꯕꯅꯤ꯫ ꯇ꯭ꯔꯦꯖꯔꯤ ꯑꯣꯐꯤꯁ ꯊꯧꯕꯥꯜꯒꯤ ꯍꯣꯜꯗ ꯃꯦꯗꯤꯌꯥꯁꯤꯡꯒꯤ ꯑꯣꯏꯕ ꯁꯦꯟꯇꯔ ꯑꯃꯁꯨ ꯍꯥꯡꯗꯣꯛꯂꯦ ꯍꯥꯏꯔꯗꯨꯅ ECIꯅ ꯄꯤꯕ ꯑꯣꯊꯣꯔꯥꯏꯖ ꯂꯦꯇꯔ ꯄꯥꯏꯕ ꯄꯥꯎꯃꯤ ꯈꯛꯇꯅ ꯀꯥꯎꯟꯇꯤꯡ ꯍꯣꯜꯗ ꯆꯪꯕ ꯌꯥꯒꯅꯤ ꯍꯥꯏꯈꯤ꯫ 18ꯂꯛ ꯁꯨꯕ ꯂꯣꯛ ꯁꯚꯥ ꯏꯂꯦꯛꯁꯟꯒꯤ ꯀꯥꯎꯟꯇꯤꯡꯒꯤꯗꯃꯛꯇ ꯑꯩꯈꯣꯏꯒꯤ ꯊꯧꯕꯥꯜ ꯗꯤꯁꯇ꯭ꯔꯤꯛꯀꯤ ꯑꯣꯏꯅ ꯑꯩꯈꯣꯏ ꯁꯦꯝ ꯁꯥꯕ ꯄꯨꯝꯅꯃꯛ ꯂꯣꯏꯖꯔꯦ꯫ ꯑꯩꯈꯣꯏ ꯀꯥꯎꯟꯇꯤꯡꯁꯤꯗ ꯆꯪꯒꯗꯕ ꯑꯩꯈꯣꯏꯒꯤ ꯀꯥꯎꯟꯇꯤꯡ ꯁ꯭ꯇꯥꯐꯁꯤꯡ, ꯀꯥꯎꯟꯇꯤꯡ ꯁꯨꯄꯔꯚꯥꯏꯖꯔ, ꯑꯗꯒꯤ ꯑꯩꯈꯣꯏꯒꯤ ꯀꯥꯎꯟꯇꯤꯡ ꯑꯦꯁꯤꯁꯇꯦꯟ, ꯑꯦꯁꯤꯁꯇꯦꯟ ꯔꯤꯇꯔꯅꯤꯡ ꯑꯣꯐꯤꯁꯥꯔꯁꯤꯡ ꯑꯃꯁꯨꯡ ꯃꯥꯏꯀ꯭ꯔꯣ ꯑꯣꯕꯖꯔꯚꯔꯁꯤꯡꯒꯤ ꯑꯩꯈꯣꯏ ꯑꯅꯤꯔꯛ ꯇ꯭ꯔꯦꯅꯤꯡ ꯄꯤꯕ ꯂꯣꯏꯖꯈ꯭ꯔꯦ꯫ ꯑꯗꯨꯒ ꯑꯩꯈꯣꯏꯒꯤ ꯀꯥꯎꯟꯇꯤꯡ ꯑꯁꯤꯕꯨ ꯌꯦꯡꯁꯤꯟꯕꯤꯒꯗꯧꯔꯤꯕ ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥꯅ ꯏꯂꯦꯛꯁꯟ ꯑꯣꯕꯖꯔꯚꯔ ꯃꯔꯤꯁꯨ ꯍꯥꯞꯄꯤꯔꯛꯏ ꯑꯩꯈꯣꯏꯒꯤ ꯀꯥꯎꯟꯇꯤꯡ ꯑꯣꯕꯖꯔꯚꯔ ꯑꯣꯏꯅ꯫ ꯃꯈꯣꯏꯁꯨ ꯍꯌꯦꯡ ꯑꯩꯈꯣꯏꯒꯤ ꯊꯧꯕꯥꯜ ꯗꯤꯁꯇ꯭ꯔꯤꯛꯇ ꯂꯣꯏꯅ ꯊꯨꯡꯕꯤꯔꯒꯅꯤ꯫ ꯌꯥꯝ ꯃꯔꯨ ꯑꯣꯏꯅ ꯀꯥꯎꯟꯇꯤꯡ ꯅꯨꯃꯤꯠꯁꯤꯗ ꯑꯩꯈꯣꯏ ꯃꯔꯨ ꯑꯣꯏꯅ ꯑꯩꯈꯣꯏꯒꯤ DC office ꯐꯥꯎꯔꯒ ꯆꯠꯂꯤꯕ ꯅꯦꯁꯅꯦꯜ ꯍꯥꯏꯋꯦꯁꯤ ꯑꯩꯈꯣꯏ ꯂꯝꯕꯤꯒꯤ ꯗꯥꯏꯚꯔꯁꯟ ꯂꯩꯒꯅꯤ꯫ ꯅꯨꯃꯤꯠꯇꯨꯒꯤ ꯑꯌꯨꯛ ꯄꯨꯡ 6ꯇꯒꯤ ꯑꯩꯈꯣꯏ ꯏꯝꯐꯥꯜ ꯂꯣꯝꯗꯒꯤ ꯂꯥꯛꯄ ꯃꯈꯥ ꯇꯥꯅ ꯍꯥꯏꯊꯔꯛꯄ ꯒꯥꯔꯤꯁꯤꯡ ꯑꯩꯈꯣꯏ ꯌꯥꯏꯔꯤꯄꯣꯛ ꯂꯝꯈꯥꯏꯗ ꯑꯩꯈꯣꯏ ꯗꯥꯏꯚꯔꯁꯟ ꯄꯤꯖꯒꯅꯤ꯫ ꯑꯗꯨꯒ ꯃꯈꯥꯔꯣꯝꯗꯒꯤ ꯏꯝꯐꯥꯜ ꯂꯣꯝꯗ ꯍꯥꯏꯒꯠꯂꯛꯄ ꯒꯥꯔꯤꯁꯤꯡꯁꯨ ꯑꯩꯈꯣꯏ ꯋꯥꯡꯕꯜꯗ ꯑꯩꯈꯣꯏ ꯗꯥꯏꯚꯔꯁꯟ ꯄꯤꯖꯒꯅꯤ꯫ ꯑꯗꯨꯒ ꯃꯔꯛꯇ ꯊꯣꯛꯂꯛꯄ ꯒꯥꯔꯤꯁꯤꯡ, ꯑꯩꯈꯣꯏꯒꯤ ꯈꯥꯡꯉꯕꯣꯛꯇꯒꯤ ꯀꯔꯤꯗꯒꯤ ꯊꯣꯛꯂꯛꯄ ꯒꯥꯔꯤꯁꯤꯡꯁꯤꯅ ꯑꯩꯈꯣꯏ ꯑꯔꯣꯡꯊꯣꯡꯗꯒꯤ ꯑꯩꯈꯣꯏ ꯅꯦꯄ꯭ꯔꯥ ꯀꯝꯄꯅꯤ ꯑꯁꯣꯝꯗ ꯑꯩꯈꯣꯏ ꯗꯥꯏꯚꯔꯁꯟ ꯄꯤꯖꯒꯅꯤ꯫ ꯃꯁꯤꯒꯤ ꯀꯩꯅꯣꯁꯤ ꯑꯩꯈꯣꯏ ꯄ꯭ꯔꯖꯥꯁꯤꯡꯅ ꯅꯨꯃꯤꯠꯁꯤꯗ ꯈꯪꯕꯤꯔꯒ ꯃꯁꯤꯒꯤ ꯂꯝꯕꯤꯁꯤꯗ ꯆꯠꯀꯗꯧꯕ ꯂꯩꯔꯒꯗꯤ ꯑꯩꯈꯣꯏꯅ ꯊꯝꯖꯔꯤꯕ ꯗꯥꯏꯚꯔꯁꯟꯒꯤ ꯀꯩꯅꯣꯁꯤꯃ ꯈꯪꯕꯤꯌꯨ ꯍꯥꯏꯅ ꯑꯩ ꯊꯝꯖꯒꯦ꯫ ꯑꯗꯨꯒ ꯂꯣꯏꯅ ꯂꯣꯏꯅꯅ ꯅꯨꯃꯤꯠꯁꯤꯗ ꯂꯥꯛꯀꯗꯧꯔꯤꯕ ꯗꯥꯏꯚꯔꯁꯟ ꯄꯤꯈ꯭ꯔꯕ ꯃꯇꯨꯡꯗꯗꯤ ꯑꯩꯈꯣꯏ ꯏꯂꯦꯛꯁꯟꯒ ꯃꯔꯤ ꯂꯩꯅꯕ ꯁ꯭ꯇꯥꯐꯁꯤꯡ, ꯑꯗꯒꯤ ꯑꯩꯈꯣꯏ ꯀꯟꯇꯦꯁꯇꯤꯡ ꯀꯦꯟꯗꯤꯗꯦꯠꯁꯤꯡꯒꯤ ꯑꯦꯖꯦꯟꯠꯁꯤꯡꯒꯨꯝꯕ ꯅꯠꯇꯅ ꯑꯃꯠꯇ ꯑꯩꯈꯣꯏꯒꯤ ꯂꯝꯕꯤꯁꯤꯗ ꯆꯠꯄ ꯌꯥꯔꯣꯏ, ꯑꯩꯈꯣꯏꯒꯤ ꯄꯥꯔꯃꯤꯠ ꯌꯥꯎꯔꯒ ꯂꯥꯛꯀꯅꯤ꯫ ꯃꯈꯣꯏꯁꯤꯡꯁꯤꯒꯤꯁꯨ ꯄꯥꯔꯀꯤꯡ ꯑꯩꯈꯣꯏꯅ ꯇꯣꯉꯥꯟ ꯇꯣꯉꯥꯟꯕ ꯃꯐꯝꯗ ꯁꯤꯜꯂꯤ꯫ ꯑꯩꯈꯣꯏꯒꯤ ꯃꯔꯨꯑꯣꯏꯅ ꯀꯥꯎꯟꯇꯤꯡꯒꯤ ꯗ꯭ꯌꯨꯇꯤ ꯂꯥꯛꯀꯗꯧꯕ ꯀꯥꯎꯟꯇꯤꯡ ꯁ꯭ꯇꯥꯐꯁꯤꯡꯁꯤꯅ ꯑꯩꯈꯣꯏꯒꯤ ꯃꯈꯥꯔꯣꯝꯗꯒꯤ ꯂꯥꯛꯄ ꯀꯥꯡꯕꯨꯁꯤ ꯑꯩꯈꯣꯏ ꯑꯊꯣꯛꯄꯝ ꯖꯨꯅꯤꯌꯔ ꯍꯥꯏ ꯁ꯭ꯀꯨꯜꯒꯤ ꯒ꯭ꯔꯥꯎꯟ ꯑꯃꯁꯨꯡ ꯚꯦꯇꯤꯅꯔꯤ ꯑꯣꯐꯤꯁ ꯀꯝꯄ꯭ꯂꯦꯛꯁ ꯑꯁꯤꯗ ꯑꯩꯈꯣꯏ ꯒꯥꯔꯤ ꯈꯥꯝꯕꯤꯒꯅꯤ꯫ ꯑꯗꯨꯒ ꯂꯣꯏꯅ ꯂꯣꯏꯅꯅ ꯑꯋꯥꯡꯂꯣꯝꯗꯒꯤ ꯍꯥꯏꯊꯔꯛꯄ ꯀꯥꯡꯕꯨꯒꯤꯅ ꯑꯩꯈꯣꯏꯒꯤ HDFCꯒꯤ ꯕꯦꯡꯛ ꯂꯩꯔꯤꯕ ꯃꯐꯝꯒꯤ ꯃꯃꯥꯡ ꯊꯪꯕ ꯁꯔꯨꯛ, ꯇꯥꯇꯥ ꯃꯣꯇꯣꯔꯁ ꯂꯩꯔꯤꯕꯒꯤ ꯃꯃꯥꯡꯗ ꯂꯩꯔꯤꯕ ꯑꯍꯥꯡꯕ ꯁꯔꯨꯛꯁꯤꯡꯁꯤꯗ ꯑꯩꯈꯣꯏ ꯃꯈꯣꯏꯒꯤ ꯄꯥꯔꯀꯤꯡ ꯑꯦꯔꯦꯟꯖꯃꯦꯟ ꯁꯤꯟꯖꯔꯤ꯫ ꯂꯣꯏꯅ ꯂꯣꯏꯅꯅ ꯚꯣꯠꯀꯤꯗꯃꯛꯇ ꯂꯥꯛꯄꯤꯒꯗꯧꯔꯤꯕ ꯀꯟꯇꯦꯁꯇꯤꯡ ꯀꯦꯟꯗꯤꯗꯦꯠꯁꯤꯡ, ꯀꯥꯎꯟꯇꯤꯡ ꯑꯦꯖꯦꯟꯠꯁꯤꯡꯒꯤꯗꯃꯛꯇꯗꯤ ꯑꯩꯈꯣꯏ ꯃꯈꯥꯔꯣꯝꯗꯒꯤ ꯍꯥꯏꯒꯠꯂꯛꯄꯁꯤꯡꯒꯤꯅ ꯈꯥꯡꯉꯕꯣꯛ ꯍꯥꯌꯔ ꯁꯦꯀꯦꯟꯗꯔꯤ ꯁ꯭ꯀꯨꯜꯒꯤ ꯂꯝꯄꯥꯛ ꯑꯃꯁꯨꯡ ꯑꯩꯈꯣꯏꯒꯤ SP ꯑꯣꯐꯤꯁꯀꯤ ꯑꯣꯄꯣꯖꯤꯠꯇ ꯂꯩꯕ ꯑꯩꯈꯣꯏꯒꯤ ꯒ꯭ꯔꯥꯎꯟꯁꯤꯗ ꯈꯥꯝꯕ ꯌꯥꯒꯅꯤ꯫ ꯑꯗꯨꯒ ꯂꯣꯏꯅ ꯂꯣꯏꯅꯅ ꯃꯊꯛꯂꯣꯝꯗꯒꯤ, ꯑꯋꯥꯡꯂꯣꯝꯗꯒꯤ ꯍꯥꯏꯊꯔꯛꯄꯁꯤꯡꯁꯤꯒꯤꯅ ꯑꯩꯈꯣꯏ ꯊꯧꯕꯥꯜ ꯃꯦꯂꯥ ꯒ꯭ꯔꯥꯎꯟ ꯑꯃꯁꯨꯡ ꯆꯥꯎꯌꯥꯏꯃ ꯍꯥꯌꯔ ꯁ꯭ꯀꯨꯜꯒꯤ ꯒ꯭ꯔꯥꯎꯟꯗ ꯑꯩꯈꯣꯏ ꯒꯥꯔꯤ ꯈꯥꯝꯃꯝꯃꯒ ꯈꯣꯡꯅ ꯆꯪꯕꯤꯔꯛꯀꯗꯧꯕꯅꯤ꯫ ꯗꯤꯄꯨꯇꯤ ꯀꯃꯤꯁꯅꯔ ꯑꯣꯐꯤꯁꯇꯗꯤ ꯑꯩꯈꯣꯏꯒꯤ ꯄꯥꯔꯃꯤꯠ ꯌꯥꯎꯕ ꯑꯩꯈꯣꯏꯒꯤ ꯏꯂꯦꯛꯁꯟ ꯑꯣꯕꯖꯥꯔꯚꯔꯒꯨꯝꯕ, COꯒꯨꯝꯕꯒꯤ ꯒꯥꯔꯤꯈꯛ ꯅꯠꯇꯅ ꯑꯇꯣꯞꯄ ꯒꯥꯔꯤ ꯑꯃꯠꯇ ꯑꯩꯈꯣꯏ ꯃꯅꯨꯡꯗ ꯆꯪꯍꯟꯖꯔꯣꯏ꯫ ꯑꯗꯨꯒ ꯂꯣꯏꯅ ꯂꯣꯏꯅꯅ ꯌꯥꯝꯅ ꯃꯔꯨ ꯑꯣꯏꯕ ꯑꯃꯅ ꯑꯩꯈꯣꯏꯒꯤ ꯃꯣꯕꯥꯏꯜ ꯐꯣꯟꯁꯨ ꯌꯥꯔꯤꯕ ꯃꯈꯩ ꯄꯨꯕꯤꯔꯛꯇꯅꯕ ꯑꯩꯈꯣꯏꯅ ꯊꯝꯖꯔꯤ꯫ ꯀꯔꯤꯒꯤꯅꯣꯗ ꯀꯥꯎꯟꯇꯤꯡ ꯍꯣꯜꯗ ꯑꯩꯈꯣꯏꯒꯤ ꯌꯥꯝꯅ ꯇꯉꯥꯏꯐꯗꯕ RO, ARO, observer ꯑꯃꯁꯨꯡ ꯑꯩꯈꯣꯏꯒꯤ ETPBS ꯀꯥꯎꯟꯇꯤꯡꯒꯤ ꯀꯥꯎꯟꯇꯤꯡ ꯁꯨꯄꯔꯚꯥꯏꯖꯔ ꯅꯠꯇꯅ ꯀꯅꯥꯃꯠꯇꯅ ꯐꯣꯟ ꯄꯨꯁꯜꯂꯒ ꯄꯨꯁꯟꯕ ꯌꯥꯔꯣꯏ꯫ ꯀꯔꯤꯒꯨꯝꯕ ꯄꯨꯔꯒ ꯂꯥꯛꯑꯒꯗꯤ ꯑꯩꯈꯣꯏꯅ ꯇꯣꯉꯥꯟꯅ ꯑꯦꯖꯦꯟꯠꯁꯤꯡꯒꯤꯁꯨ, ꯀꯦꯟꯗꯤꯗꯦꯠꯁꯤꯡꯒꯤꯁꯨ ꯑꯩꯈꯣꯏꯒꯤ ꯃꯣꯕꯥꯏꯜ ꯐꯣꯟ ꯀꯂꯦꯛꯁꯟ ꯁꯦꯟꯇꯔ ꯑꯃ ꯑꯩꯈꯣꯏ ꯇ꯭ꯔꯦꯖꯔꯤ ꯑꯣꯐꯤꯁꯔꯒꯤ ꯑꯣꯐꯤꯁꯁꯤꯗ ꯑꯩꯈꯣꯏ ꯁꯦꯝꯃꯒ ꯊꯝꯖꯔꯦ꯫ ꯂꯣꯏꯅ ꯂꯣꯏꯅꯅ ꯑꯩꯈꯣꯏꯒꯤ ꯃꯦꯗꯤꯌꯥꯒꯤ ꯏꯆꯤꯟ ꯏꯅꯥꯎꯁꯤꯡꯁꯨ ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥꯅ ꯄꯤꯕ ꯑꯣꯊꯣꯔꯥꯏꯖꯦꯁꯟ ꯂꯦꯇꯔ ꯄꯥꯏꯕ ꯑꯩꯈꯣꯏꯒꯤ ꯃꯦꯗꯤꯌꯥꯒꯤ ꯏꯆꯤꯟ ꯏꯅꯥꯎꯈꯛ ꯑꯩꯈꯣꯏꯒꯤ ꯀꯥꯎꯟꯇꯤꯡꯒꯤ ꯃꯅꯨꯡꯁꯤꯗ ꯑꯩꯈꯣꯏ ꯆꯪꯍꯟꯖꯒꯅꯤ꯫ ꯃꯈꯣꯏꯒꯤꯁꯨ ꯇꯣꯉꯥꯟꯅ ꯃꯦꯗꯤꯌꯥꯒꯤ ꯔꯨꯝ ꯑꯃ ꯑꯩꯈꯣꯏ ꯁꯦꯝ ꯁꯥꯕ ꯂꯣꯏꯖꯔꯦ꯫ ꯃꯁꯤꯗ ꯑꯩꯈꯣꯏꯅ ꯏꯟꯇꯔꯅꯦꯠꯀꯤ ꯐꯦꯁꯤꯂꯤꯇꯤ ꯄꯤꯔꯤ, ꯑꯩꯈꯣꯏꯒꯤ TV ꯅꯨꯡ ꯄꯤꯔꯒ ꯃꯈꯣꯏꯁꯤꯁꯨ ꯑꯩꯈꯣꯏꯅ ꯔꯥꯎꯟ ꯑꯅꯤ ꯑꯍꯨꯝꯒꯤ ꯑꯩꯈꯣꯏꯒꯤ ꯗꯤꯁꯇ꯭ꯔꯤꯛꯁꯤꯒꯤ ꯏꯟꯐꯣꯔꯃꯦꯁꯟ ꯑꯣꯐꯤꯁꯥꯔꯁꯤꯅ ꯂꯤꯗ ꯇꯧꯔꯒ ꯑꯩꯈꯣꯏꯒꯤ ꯕꯦꯆ ꯕꯥꯏ ꯕꯦꯆ ꯀꯥꯎꯟꯇꯤꯡ ꯍꯣꯜ ꯃꯅꯨꯡꯗ ꯆꯪꯉꯒ ꯑꯩꯈꯣꯏ ꯌꯦꯡꯕ ꯌꯥꯒꯅꯤ꯫ ꯑꯗꯨꯕꯨ ꯀꯥꯎꯟꯇꯤꯡ ꯍꯣꯜ ꯃꯅꯨꯡꯗ ꯆꯪꯉꯒ ꯑꯩꯈꯣꯏꯒꯤ ꯐꯣꯇꯣ, ꯚꯤꯗꯤꯑꯣ ꯂꯧꯕꯗꯤ ꯑꯊꯤꯡꯕ ꯊꯝꯖꯒꯅꯤ ꯍꯥꯏꯕꯁꯤꯃ ꯑꯩ ꯃꯌꯥꯝꯗ ꯊꯝꯖꯒꯦ꯫ ꯅꯨꯃꯤꯠꯁꯤꯒꯤ ꯑꯩꯈꯣꯏꯅ ꯊꯝꯖꯔꯤꯕ ꯔꯣꯗ ꯗꯥꯏꯚꯔꯁꯟꯁꯤ ꯌꯦꯡꯕꯤꯔꯒ ꯂꯝꯕꯤꯁꯤꯗ ꯆꯠꯊꯣꯛ ꯆꯠꯁꯤꯟ ꯇꯧꯕꯤꯔꯤꯕ ꯏꯆꯤꯟ ꯏꯅꯥꯎꯁꯤꯡꯗ ꯈꯨꯗꯣꯡꯊꯤꯕ ꯊꯣꯛꯇꯅꯕ ꯄ꯭ꯂꯥꯅꯤꯡ ꯇꯧꯕꯤꯌꯨ ꯍꯥꯏꯅ ꯑꯩ ꯑꯃꯨꯛ ꯍꯟꯅ ꯅꯣꯜꯂꯨꯛꯆꯒꯦ꯫